ꯌꯥꯡꯀꯣꯃꯣ ꯑꯅꯤꯁꯨꯕꯅꯤ ꯉꯁꯤꯅ ꯑꯗꯣ ꯑꯩꯒꯤ ꯉꯁꯤ ꯁꯦꯝꯕ ꯗꯤꯁ ꯑꯁꯤꯅ ꯎꯇꯤ ꯊꯣꯡꯕ ꯎꯁꯣꯏꯒ ꯁꯒꯣꯜꯍꯋꯥꯏ ꯎꯇꯤ ꯑꯁꯤꯅ ꯀꯥꯡꯉꯧꯅꯤ ꯆꯅꯥ ꯃꯣꯇꯣꯔ ꯇꯧꯔꯒ ꯀꯥꯡꯉꯧ ꯉꯧꯕꯅꯤ ꯑꯁꯤꯅ ꯑꯩꯈꯣꯏ ꯑꯥꯂꯨꯒ ꯌꯣꯡꯆꯥꯛ ꯃꯔꯨꯒ ꯌꯦꯟꯗꯦꯝꯒ ꯏꯔꯣꯟꯕꯅꯤ ꯑꯁꯤꯅ ꯁꯧꯒ꯭ꯔꯤ ꯊꯣꯡꯕꯅꯤ ꯑꯗꯨꯗꯒꯤ ꯑꯁꯤꯒ ꯃꯌꯥꯝ ꯌꯥꯎꯔꯤꯕꯁꯤꯅ ꯊꯕꯤ ꯌꯥꯎꯔꯦ ꯀꯣꯝꯄ꯭ꯔꯦꯛ ꯌꯥꯎꯔꯦ ꯃꯥꯏꯔꯦꯟ ꯑꯉꯥꯟꯕ ꯌꯥꯎꯔꯦ ꯂꯦꯕꯨ ꯑꯃ ꯌꯥꯎꯔꯦ ꯇꯤꯜꯍꯧ ꯌꯥꯎꯔꯦ ꯑꯗꯨꯗꯒꯤ ꯑꯁꯤꯅ ꯅꯤꯝ ꯑꯈꯥꯕ ꯉꯧꯕꯅꯤ ꯃꯌꯥꯝꯒꯤ ꯆꯥꯕ ꯍꯧꯔꯒꯦ ꯍꯧꯖꯤꯛ ꯑꯍꯥꯟꯕꯗ ꯎꯇꯤ ꯑꯣꯏꯅ ꯍꯧꯔꯒꯦ ꯎꯇꯤ ꯊꯣꯡꯕꯁꯦ ꯑꯩ ꯀꯌꯥꯗꯤ ꯄꯥꯝꯗꯦ ꯑꯗꯨꯒ ꯎꯁꯣꯏ ꯌꯥꯎꯔꯗꯤ ꯎꯇꯤ ꯊꯣꯡꯕꯁꯦ ꯍꯥꯎꯏ 우주에서 하오르니? Sana maidentifique di haure mea.
ꯃꯌꯥꯝ ꯑꯩ ꯃꯇꯥꯡ ꯑꯁꯤꯗ ꯆꯥꯕ ꯂꯣꯏꯁꯤꯟꯖꯔꯦ ꯃꯌꯥꯝꯅ ꯌꯦꯡꯕꯤꯔꯒ ꯅꯨꯡꯉꯥꯏꯕ ꯌꯥꯎꯔꯒꯗꯤ ꯃꯌꯥꯝ ꯁꯕꯁꯀ꯭ꯔꯥꯏꯕ ꯑꯃꯒ ꯂꯥꯏꯛ ꯑꯃꯒ ꯄꯤꯕꯤꯔꯛꯑꯣ ꯑꯩ ꯊꯝꯖꯔꯒꯦ ꯃꯌꯥꯝ